ꯑꯍꯥꯟꯕꯃꯛꯇꯗ ꯆꯦꯅꯦꯜꯁꯤꯒꯤ ꯃꯥꯏꯀꯩꯗꯒꯤ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯀꯣꯛ ꯅꯣꯟꯅ ꯈꯨꯔꯨꯝꯖꯔꯤ ꯑꯃꯗꯤ ꯉꯁꯤ ꯐꯣꯡꯈꯤꯕ ꯄꯥꯎꯆꯦꯁꯤꯡꯗꯒꯤ ꯃꯔꯨꯑꯣꯏꯕ ꯍꯦꯗꯂꯥꯏꯟꯁꯤꯡ ꯑꯃꯗꯤ ꯃꯔꯨꯑꯣꯏꯕ ꯄꯥꯎꯁꯤꯡ ꯄꯨꯗꯨꯅ ꯂꯥꯛꯆꯔꯤ, ꯇꯥꯕꯤꯁꯤ꯫ ꯃꯦꯗꯤꯀꯦꯜ ꯑꯦꯟ ꯅꯔꯁꯤꯡ ꯑꯦꯖꯨꯀꯦꯁꯟꯗ ꯈꯨꯃꯥꯡ ꯆꯥꯎꯁꯤꯟꯅꯕ ꯋꯥꯔꯦꯞ ꯀꯌꯥ ꯂꯧꯈ꯭ꯔꯦ꯫ BSc nursing college ꯑꯅꯤ ꯍꯥꯡꯗꯣꯛꯄ, ꯁ꯭ꯇꯥꯏꯄꯦꯟ ꯍꯦꯟꯒꯠꯍꯟꯕꯒꯤ ꯋꯥꯔꯦꯞ ꯌꯥꯎꯔꯤ꯫ ꯔꯤꯝꯁꯀꯤ ꯋꯥꯊꯣꯛ, OPD, casualty service ꯈꯨꯗꯤꯡꯃꯛ ꯂꯦꯞꯇꯨꯅ ꯈꯣꯡꯖꯪ ꯆꯪꯁꯤꯟꯈ꯭ꯔꯦ꯫ ꯑꯦꯛꯁꯇꯔꯅꯦꯜ ꯑꯣꯊꯣꯔꯤꯇꯤ ꯑꯃꯗ ꯊꯤꯖꯤꯟꯍꯟꯒꯗꯧꯔꯤ꯫ ꯗꯣꯛꯇꯔꯁꯤꯡꯅ ꯃꯤꯌꯥꯝꯒꯤ ꯈꯜꯂꯒ ꯈꯣꯡꯖꯪ ꯍꯟꯗꯣꯛꯄꯤꯌꯨ, ꯖꯣꯏꯀꯤꯁꯟ꯫ ꯅꯥꯠꯀꯤ ꯑꯣꯏꯕ ꯊꯧꯔꯝꯁꯤꯡꯗ ꯑꯍꯦꯟꯕ ꯍꯥꯞꯆꯤꯜꯂꯛꯄ ꯊꯤꯡꯅꯅꯕ ꯃꯤꯐꯝ ꯄꯥꯡꯊꯣꯛꯈ꯭ꯔꯦ꯫ ꯃꯅꯤꯄꯨꯔꯁꯤ ꯀꯣꯃꯥꯗ ꯂꯩꯔꯦ, PR ꯊꯝꯂꯕꯁꯨ ꯖꯁꯇꯤꯁ ꯐꯪꯍꯟꯕ ꯉꯝꯗ꯭ꯔꯤ, ꯈ꯭ꯔꯤꯁꯇꯣꯐꯔ ꯇꯤꯂꯛ꯫ ꯀꯥꯔꯇꯨꯅꯤꯁ ꯑꯈꯤꯜ ꯀꯨꯃꯥꯔ ꯁꯔꯃ ꯏꯀꯥꯏ ꯈꯨꯝꯅꯕ ꯎꯠꯈ꯭ꯔꯦ꯫ ꯅꯝꯕꯣꯜꯒꯤ ꯑꯦꯝꯕꯨꯁꯇ ꯂꯩꯈꯤꯗ꯭ꯔꯕ ꯑꯅꯤꯒꯤ ꯃꯐꯝꯗ ꯏꯀꯥꯏ ꯈꯨꯝꯅꯕ ꯎꯠꯈ꯭ꯔꯦ꯫ ꯂꯥꯏꯅꯤꯡ ꯈꯣꯡꯆꯠ ꯆꯠꯇꯨꯅ ꯃꯦꯔꯥ ꯆꯥꯎꯔꯦꯟ ꯍꯧꯕꯒꯤ ꯊꯧꯔꯝ ꯄꯥꯡꯊꯣꯛꯈ꯭ꯔꯦ꯫ ꯊꯕꯛꯇꯒꯤ ꯄꯣꯊꯥꯅꯕꯒꯤ ꯃꯇꯝ ꯆꯌꯣꯜ ꯑꯃ ꯄꯤꯔꯤ, KCP ꯇꯥꯏꯕꯪꯉꯥꯟꯕ꯫ ꯃꯅꯤꯄꯨꯔꯗ ꯑꯀꯟꯕ ꯅꯨꯃꯤꯠ, ꯉꯥꯛꯄꯤꯒꯅꯤ, ꯃꯅꯤꯄꯨꯔ ꯀꯟꯕ ꯅꯨꯃꯤꯠ, ꯂꯧꯃꯤꯒꯤ ꯅꯨꯃꯤꯠ ꯄꯥꯡꯊꯣꯛꯈ꯭ꯔꯦ꯫ ꯍꯧꯖꯤꯛ ꯃꯔꯨꯑꯣꯏꯕ ꯄꯥꯎ ꯇꯥꯕꯤꯁꯤ꯫ ꯃꯦꯗꯤꯀꯦꯜ ꯑꯦꯟ ꯅꯔꯁꯤꯡ ꯑꯦꯖꯨꯀꯦꯁꯟꯗ ꯈꯨꯃꯥꯡ ꯆꯥꯎꯁꯤꯟꯅꯕ ꯋꯥꯔꯦꯞ ꯀꯌꯥ ꯂꯧꯈ꯭ꯔꯦ꯫ BSc nursing college ꯑꯅꯤ ꯍꯥꯡꯗꯣꯛꯄ, ꯁ꯭ꯇꯥꯏꯄꯦꯟ ꯍꯦꯟꯒꯠꯍꯟꯕꯒꯤ ꯋꯥꯔꯦꯞ ꯌꯥꯎꯔꯤ꯫ ꯃꯅꯤꯄꯨꯔ ꯒꯚꯔꯟꯃꯦꯟꯠꯀꯤ ꯒꯚꯔꯅꯔ ꯏꯟ ꯀꯥꯎꯟꯁꯤꯜꯅ ꯃꯦꯗꯤꯀꯦꯜ ꯑꯦꯟ ꯅꯔꯁꯤꯡ ꯑꯦꯖꯨꯀꯦꯁꯟꯗ ꯈꯨꯃꯥꯡ ꯆꯥꯎꯁꯤꯟꯅꯕ ꯋꯥꯔꯦꯞ ꯀꯌꯥ ꯂꯧꯕꯒ ꯂꯣꯏꯅꯅ Central Sector Scheme of Development of Nursing Serviceꯀꯤ ꯃꯈꯥꯗ ꯃꯅꯤꯄꯨꯔꯒꯤ ꯊꯧꯕꯥꯜ ꯑꯃꯁꯨꯡ ꯆꯨꯔꯆꯥꯟꯄꯨꯔ ꯗꯤꯁꯇ꯭ꯔꯤꯛꯇ BSc nursing college ꯑꯃꯃꯝ ꯂꯤꯡꯈꯠꯅꯕ ꯑꯃꯁꯨꯡ ꯖꯦꯅꯤꯝꯁꯀꯤ MBBS ꯑꯃꯗꯤ BDS ꯃꯍꯩꯔꯣꯏꯁꯤꯡꯒꯤ ꯁ꯭ꯇꯥꯏꯄꯦꯟ ꯍꯦꯟꯒꯠꯅꯕ ꯋꯥꯔꯦꯞ ꯂꯧꯈ꯭ꯔꯦ꯫ ꯃꯅꯤꯄꯨꯔ ꯒꯚꯔꯟꯃꯦꯟꯠꯀꯤ ꯍꯦꯜꯊ ꯑꯦꯟ ꯐꯦꯃꯤꯂꯤ ꯋꯦꯜꯐꯦꯌꯔꯒꯤ ꯀꯃꯤꯁꯅꯔ ꯀꯝ ꯁꯦꯀ꯭ꯔꯦꯇꯔꯤ ꯁꯨꯃꯤꯠ ꯁꯤꯡꯅ ꯊꯣꯛꯄ ꯆꯦꯔꯣꯜ ꯑꯃꯒꯤ ꯃꯇꯨꯡ ꯏꯟꯅ, ꯁ꯭ꯇꯦꯠ ꯑꯁꯤꯗ ꯃꯦꯗꯤꯀꯦꯜ ꯑꯃꯁꯨꯡ ꯅꯔꯁꯤꯡ ꯑꯦꯖꯨꯀꯦꯁꯟ ꯍꯦꯟꯅ ꯆꯥꯎꯈꯠꯅꯕ ꯄꯥꯟꯗꯝꯗ ꯒꯚꯔꯅꯔ ꯏꯟ ꯀꯥꯎꯟꯁꯤꯜꯒꯤ ꯃꯈꯥꯗ ꯁꯦꯟꯇ꯭ꯔꯦꯜ ꯁ꯭ꯄꯣꯟꯁꯔꯁꯤꯞ ꯁ꯭ꯀꯤꯝ ꯑꯃ ꯑꯣꯏꯔꯤꯕ Augmenting Nursing Education, Establishment New College of Nursing, Co-located with Medical Collegeꯀꯤ ꯃꯈꯥꯗ ꯇꯣꯞꯄ BSc nursing college ꯑꯃꯁꯨ ꯂꯤꯡꯈꯠꯂꯒꯅꯤ꯫ ꯃꯅꯤꯄꯨꯔ ꯒꯚꯔꯟꯃꯦꯟꯠꯅ ꯑꯅꯧꯕ GNM ꯅꯔꯁꯤꯡ ꯁ꯭ꯀꯨꯜ ꯑꯅꯤ ꯑꯃꯁꯨꯡ ꯊꯧꯕꯥꯜ ꯑꯃꯁꯨꯡ ꯆꯨꯔꯆꯥꯟꯄꯨꯔꯗ ꯍꯥꯡꯗꯣꯛꯂꯒꯅꯤ꯫ ꯁ꯭ꯀꯨꯜ ꯑꯅꯤ ꯑꯁꯤ ꯍꯥꯟꯅ ꯂꯩꯔꯤꯕ GNM ꯁ꯭ꯀꯨꯜꯁꯤꯡ ꯑꯗꯨ ꯀꯣꯂꯦꯖ ꯑꯣꯏꯅ ꯑꯞꯒ꯭ꯔꯦꯗ ꯇꯧꯈ꯭ꯔꯒꯅꯤ꯫ ꯍꯥꯏꯔꯤꯕ ꯋꯥꯔꯦꯞꯁꯤꯡ ꯑꯁꯤꯅ ꯁ꯭ꯇꯦꯠ ꯑꯁꯤꯒꯤ ꯍꯦꯜꯊ ꯀꯦꯌꯔ ꯗꯦꯂꯤꯚꯔꯤ ꯑꯃꯁꯨꯡ ꯅꯔꯁꯤꯡ ꯑꯦꯖꯨꯀꯦꯁꯟꯗ ꯍꯦꯟꯅ ꯈꯨꯃꯥꯡ ꯆꯥꯎꯁꯤꯟꯕ ꯉꯝꯂꯒꯅꯤ ꯍꯥꯏꯔꯤ꯫ ꯁ꯭ꯇꯦꯠ ꯑꯁꯤꯒꯤ ꯑꯣꯏꯅ ꯍꯧꯖꯤꯛ GNM school ꯄꯨꯟꯅ 14 ꯂꯩ꯫ ꯃꯁꯤꯒꯤ ꯃꯅꯨꯡꯗ ꯒꯚꯔꯟꯃꯦꯟꯠ ꯁ꯭ꯀꯨꯜ ꯑꯅꯤ ꯑꯃꯁꯨꯡ ꯄ꯭ꯔꯥꯏꯚꯦꯠ ꯁ꯭ꯀꯨꯜ 12ꯅꯤ꯫ ꯍꯥꯏꯔꯤꯕ ꯁ꯭ꯀꯨꯜꯁꯤꯡ ꯑꯁꯤꯗ ꯃꯍꯩꯔꯣꯏ ꯇꯝꯕ ꯌꯥꯕꯒꯤ ꯀꯦꯄꯥꯁꯤꯇꯤ ꯑꯁꯤ 519ꯅꯤ, ꯑꯗꯨꯕꯨ ꯆꯍꯤ ꯈꯨꯗꯤꯡꯒꯤ ꯀ꯭ꯋꯥꯂꯤꯐꯥꯏꯗ ꯑꯣꯏꯔꯤꯕ ꯃꯍꯩꯔꯣꯏꯗꯤ 800ꯒꯤ ꯃꯊꯛꯇ ꯑꯦꯄ꯭ꯂꯥꯏ ꯇꯧꯔꯤꯕꯅꯤ꯫ ꯃꯁꯤꯒꯤ ꯃꯊꯛꯇ ꯁ꯭ꯇꯦꯠ ꯑꯁꯤꯗ ꯍꯧꯖꯤꯛ BSc nursing college 16 ꯂꯩ, ꯃꯗꯨꯒꯤ ꯃꯅꯨꯡꯗ ꯒꯚꯔꯟꯃꯦꯟꯠꯀꯤ ꯑꯅꯤ ꯑꯃꯁꯨꯡ ꯄ꯭ꯔꯥꯏꯚꯦꯠꯀꯤ 14ꯅꯤ꯫ ꯀꯣꯂꯦꯖꯁꯤꯡ ꯑꯁꯤ ꯄꯨꯟꯅ ꯃꯍꯩꯔꯣꯏ 610 ꯇꯝꯂꯤ, ꯑꯗꯨꯕꯨ ꯀ꯭ꯋꯥꯂꯤꯐꯥꯏꯗ ꯑꯣꯏꯔꯤꯕ ꯃꯍꯩꯔꯣꯏꯗꯤ 1600ꯅ ꯆꯍꯤ ꯈꯨꯗꯤꯡꯒꯤ ꯑꯦꯄ꯭ꯂꯥꯏ ꯇꯧꯔꯤ꯫ ꯃꯁꯤꯅ ꯃꯔꯝ ꯑꯣꯏꯔꯒ GNM ꯃꯍꯩꯔꯣꯏ ꯆꯥꯗ 40 ꯑꯃꯁꯨꯡ BSc ꯅꯔꯁꯤꯡꯒꯤ ꯃꯍꯩꯔꯣꯏ ꯆꯥꯗ 44ꯔꯣꯝ ꯇꯝꯕ ꯐꯪꯗꯕꯒꯤ ꯈꯨꯗꯣꯡꯆꯥꯕ ꯃꯥꯌꯣꯛꯅꯔꯤ꯫ ꯑꯅꯧꯕ ꯀꯣꯂꯦꯖꯁꯤꯡ ꯑꯃꯁꯨꯡ ꯁ꯭ꯇꯦꯠ ꯑꯁꯤꯒꯤ ꯃꯍꯩꯔꯣꯏꯁꯤꯡ ꯑꯆꯧꯕ ꯈꯨꯗꯣꯡꯆꯥꯕ ꯑꯃ ꯄꯤꯔꯒꯅꯤ, ꯅꯍꯥꯁꯤꯡ ꯊꯕꯛ ꯄꯤꯅꯅꯕꯒꯤ ꯑꯆꯧꯕ ꯈꯨꯗꯣꯡꯆꯥꯕ ꯑꯃꯁꯨ ꯄꯤꯔꯒꯅꯤ ꯍꯥꯏꯔꯤ꯫ ꯒꯚꯔꯅꯔ ꯏꯟ ꯀꯥꯎꯟꯁꯤꯜ ꯖꯦꯅꯤꯝꯁꯀꯤ MBBS ꯑꯃꯁꯨꯡ BDSꯅ ꯇꯧꯔꯤꯕ ꯑꯟꯗꯔ ꯒ꯭ꯔꯦꯖꯨꯋꯦꯠ ꯏꯟꯇꯔꯟꯁꯤꯡꯗ ꯄꯤꯔꯝꯕ ꯁ꯭ꯇꯥꯏꯄꯦꯟ ꯂꯨꯄꯥ 15,210ꯗꯒꯤ ꯑꯍꯣꯡꯕ ꯑꯃꯠꯇ ꯂꯩꯔꯛꯇꯕꯅꯤ꯫ ꯃꯁꯤꯅ ꯃꯍꯩꯔꯣꯏꯁꯤꯡꯗ ꯁꯦꯜꯒꯤ ꯈꯨꯗꯣꯡꯆꯥꯕ ꯆꯥꯗꯕ ꯃꯥꯌꯣꯛꯅꯕ ꯑꯗꯨ ꯈꯔ ꯃꯈꯩ ꯀꯣꯛꯍꯜꯂꯒꯅꯤ꯫ ꯒꯚꯔꯅꯔ ꯏꯟ ꯀꯥꯎꯟꯁꯤꯜ ꯖꯦꯅꯤꯝꯁꯇ ꯃꯜꯇꯤ ꯗꯤꯁꯤꯄ꯭ꯂꯤꯅꯔꯤ ꯔꯤꯁꯔꯆ ꯌꯨꯅꯤꯠ, MRU, ꯍꯥꯡꯗꯣꯛꯅꯕꯒꯤꯗꯃꯛ ꯃꯊꯧ ꯇꯥꯕ ꯁ꯭ꯇꯥꯐꯁꯤꯡ ꯍꯥꯞꯅꯅꯕꯒꯤ ꯑꯦꯄ꯭ꯔꯨꯞ ꯇꯧꯈ꯭ꯔꯦ꯫ ꯔꯤꯁꯔꯆ ꯌꯨꯅꯤꯠ ꯑꯁꯤ Minister of Health and Family Welfareꯒꯤ ꯃꯈꯥꯗ Department of Infrastructure for Promotion of Health Researchꯀꯤ ꯃꯈꯥꯗ ꯍꯥꯡꯗꯣꯛꯀꯗꯕꯅꯤ꯫ ꯃꯁꯤꯅ ꯏꯅꯣꯚꯦꯁꯟ, ꯃꯦꯗꯤꯀꯦꯜ ꯁ꯭ꯇꯗꯤꯡ ꯑꯃꯗꯤ ꯏꯟꯚꯦꯟꯁꯟ ꯕꯦꯁ ꯍꯦꯜꯊ ꯀꯦꯌꯔ ꯁꯣꯂꯨꯁꯟꯒꯤ ꯄ꯭ꯂꯦꯠꯐꯣꯔꯝ ꯑꯃ ꯑꯣꯏꯅ ꯃꯊꯧ ꯇꯧꯕ ꯉꯝꯂꯒꯅꯤ꯫ ꯃꯁꯤꯅ ꯏꯟꯁꯇꯤꯇ꯭ꯌꯨꯁꯟ ꯑꯁꯤꯒꯤ ꯕꯥꯏꯑꯣꯃꯦꯗꯤꯀꯦꯜ ꯔꯤꯁꯔꯆ, ꯀ꯭ꯂꯤꯅꯤꯀꯦꯜ ꯑꯃꯁꯨꯡ ꯄꯕ꯭ꯂꯤꯛ ꯍꯦꯜꯊ ꯔꯤꯁꯔꯆꯇ ꯍꯦꯟꯅ ꯃꯄꯥꯡꯒꯜ ꯀꯟꯈꯠꯍꯜꯂꯒꯅꯤ ꯍꯥꯏꯔꯤ꯫ ꯒꯚꯔꯟꯃꯦꯟꯠꯅ ꯂꯧꯈꯠꯂꯤꯕ ꯊꯕꯛꯁꯤꯡ ꯑꯁꯤꯅ ꯁ꯭ꯇꯦꯠ ꯑꯁꯤꯒꯤ ꯍꯦꯜꯊ ꯀꯦꯌꯔ ꯁꯔꯚꯤꯁꯇ ꯃꯄꯥꯡꯒꯜ ꯀꯟꯈꯠꯍꯟꯕ ꯅꯠꯇꯅ, ꯁ꯭ꯇꯦꯠ ꯑꯁꯤꯗ skill human resource and medical innovation hub ꯑꯃ ꯑꯣꯏꯅ ꯂꯩꯍꯟꯕ ꯉꯝꯂꯒꯅꯤ꯫ ꯃꯁꯤꯅ ꯂꯝꯗꯝ ꯑꯁꯤꯒꯤ ꯁꯦꯜ ꯊꯨꯝꯒꯤ ꯍꯤꯔꯝꯗꯁꯨ ꯆꯥꯎꯅ ꯃꯇꯦꯡ ꯄꯥꯡꯕ ꯉꯝꯂꯒꯅꯤ ꯍꯥꯏꯅ ꯁꯨꯃꯤꯠ ꯁꯤꯡꯒꯤ ꯆꯦꯔꯣꯜ ꯑꯁꯤꯅ ꯃꯈꯥ ꯇꯥꯔꯤ꯫ ꯅꯥꯀꯜ ꯑꯃꯔꯣꯝꯗꯅ ꯔꯤꯝꯁꯀꯤ ꯋꯥꯊꯣꯛ, OPD, casualty service ꯈꯨꯗꯤꯡꯃꯛ ꯂꯦꯞꯇꯨꯅ ꯈꯣꯡꯖꯪ ꯆꯪꯁꯤꯟꯈ꯭ꯔꯦ꯫ ꯃꯤꯌꯥꯝꯒꯤ ꯃꯣꯕꯅ ꯗꯥꯛꯇꯔ ꯑꯃ ꯐꯨꯈꯤꯕ ꯑꯃꯗꯤ ꯍꯣꯁꯄꯤꯇꯥꯜꯒꯤ ꯂꯝ ꯊꯨꯒꯥꯏꯈꯤꯕꯁꯤꯡ ꯊꯧꯑꯣꯡ ꯑꯗꯨ ꯌꯥꯅꯤꯡꯗꯕ ꯐꯣꯡꯗꯣꯛꯇꯨꯅ ꯔꯤꯝꯁꯀꯤ ꯗꯣꯛꯇꯔ, ꯅꯔꯁ ꯑꯃꯗꯤ ꯃꯦꯗꯤꯀꯦꯜ ꯁ꯭ꯇꯥꯐꯁꯤꯡꯅ ꯄꯨꯟꯅ OPD ꯑꯃꯗꯤ ꯀꯦꯖꯨꯋꯦꯂꯤꯇꯤ ꯁꯔꯚꯤꯁ ꯈꯨꯗꯤꯡꯃꯛ ꯂꯦꯞꯇꯨꯅ ꯈꯣꯡꯖꯪ ꯆꯪꯁꯤꯟꯈ꯭ꯔꯦ꯫ ꯑꯃꯔꯣꯝꯗ ꯈꯣꯡꯖꯪ ꯑꯁꯤꯅ ꯅꯣꯡꯃꯗ ꯄꯦꯁꯦꯟ 2700ꯇꯒꯤ 3000 ꯐꯥꯎꯕ ꯂꯥꯌꯦꯡꯉꯝꯕ ꯍꯣꯁꯄꯤꯇꯥꯜ ꯑꯁꯤ OPD ꯑꯃꯗꯤ ꯀꯦꯖꯨꯋꯦꯂꯤꯇꯤ ꯁꯔꯚꯤꯁ ꯂꯦꯞꯈꯤꯕꯅ ꯃꯤꯌꯥꯝꯗ ꯑꯅꯥ ꯂꯥꯌꯦꯡꯗ ꯆꯥꯎꯅ ꯆꯩꯊꯦꯡ ꯄꯤꯔꯦ꯫ ꯉꯁꯤ ꯔꯤꯝꯁꯀꯤ Teachers and Medical Officer Association, Residential Doctor Association, RIMS Student Union ꯑꯃꯗꯤ ꯅꯟ ꯇꯤꯆꯤꯡ ꯋꯦꯜꯐꯤꯌꯔ ꯑꯦꯁꯣꯁꯤꯌꯦꯁꯟꯒꯤ ꯃꯤꯠꯌꯦꯡ ꯃꯈꯥꯗ ꯔꯤꯝꯁꯀꯤ OPD ꯃꯉꯥꯗ ꯔꯤꯝꯁꯀꯤ ꯗꯥꯛꯇꯔ, ꯅꯔꯁ, ꯃꯦꯗꯤꯀꯦꯜ ꯁ꯭ꯇꯥꯐ ꯑꯃꯗꯤ ꯃꯍꯩꯔꯣꯏꯁꯤꯡ ꯄꯨꯟꯅ ꯋꯥꯀꯠ ꯃꯤꯐꯝ ꯐꯝꯗꯨꯅ ꯈꯣꯡꯖꯪ ꯑꯗꯨ ꯆꯪꯁꯤꯟꯈꯤ꯫ "If we bleed, you bleed, save us, save yourself, employment loans, against violence on doctors, doctor deserve protection, no safety, no healthcare, violence, no place in healthcare, treat doctors with care and treat yourself. Mob violence kill, not problem, medicine disease and not terror" ꯍꯥꯏꯕ ꯄ꯭ꯂꯦꯀꯥꯔꯗꯁꯤꯡ ꯌꯥꯎꯕ ꯃꯤꯐꯝ ꯐꯝꯈꯤ꯫ ꯄ꯭ꯔꯣꯇꯦꯁꯟ ꯑꯗꯨꯒꯤ ꯃꯇꯥꯡꯗ Teachers and Medical Officer Associationꯒꯤ president doctor Jiten ꯀꯨꯃꯥꯔꯅ ꯍꯥꯏ, ꯗꯣꯛꯇꯔꯗ ꯈꯨꯠ ꯊꯥꯔꯛꯄ, ꯏꯟꯁꯇꯤꯇ꯭ꯌꯨꯁꯟ ꯑꯁꯤꯒꯤ ꯄ꯭ꯔꯣꯄꯔꯇꯤ ꯊꯨꯒꯥꯏ ꯌꯩꯈꯥꯏꯕ ꯄꯤꯗꯨꯅ ꯍꯦꯜꯊꯀꯦꯌꯔ ꯄ꯭ꯔꯣꯚꯥꯏꯗꯔ ꯑꯃꯗꯤ ꯄꯦꯁꯦꯟꯠꯁꯤꯡꯗ ꯑꯀꯤ ꯑꯈꯪ ꯄꯣꯛꯍꯟꯈꯤꯕ ꯊꯧꯗꯣꯛ ꯑꯗꯨꯒꯤ ꯑꯀꯟꯕ ꯃꯑꯣꯡꯗ ꯀꯟꯗꯦꯝ ꯇꯧꯏ꯫ ꯄꯦꯁꯦꯟꯠ ꯄꯥꯔꯇꯤꯅ ꯑꯅꯥ ꯂꯥꯌꯦꯡꯕꯗ ꯄꯦꯟꯗꯕ ꯑꯃꯗꯤ ꯅꯨꯡꯉꯥꯏꯇꯕ ꯂꯩꯕ ꯋꯥꯀꯠꯀꯤꯗꯃꯛ ꯒ꯭ꯔꯤꯚꯥꯟꯁ ꯁꯦꯜ ꯍꯥꯡꯗꯣꯛꯇꯨꯅ ꯊꯝꯂꯤ꯫ ꯃꯃꯥꯡꯊꯛꯇꯒꯤ ꯁꯦꯜ ꯑꯁꯤꯅ ꯄꯦꯁꯦꯟ ꯑꯃꯗꯤ ꯄꯦꯁꯦꯟꯒꯤ ꯄꯥꯔꯇꯤꯒꯤ ꯋꯥꯀꯠ ꯇꯥꯗꯨꯅ ꯑꯆꯨꯝ ꯑꯔꯥꯟ ꯄꯨꯊꯣꯛꯇꯨꯅ ꯈꯣꯡꯊꯥꯡ ꯑꯗꯨꯃꯛ ꯂꯧꯈꯠꯂꯒꯁꯨ ꯂꯥꯛꯂꯤ꯫ ꯌꯩꯈꯥꯏ ꯊꯤꯡꯒꯥꯏꯕ ꯌꯥꯎꯅ ꯑꯥꯏꯟꯒꯤ ꯑꯣꯏꯕ ꯂꯝꯕꯤ ꯑꯆꯨꯝꯕ ꯑꯗꯨ ꯄꯨꯊꯣꯛꯅꯕ ꯍꯣꯠꯅꯔꯝꯕ ꯇꯥꯔꯕꯗꯤ ꯑꯦꯁꯣꯁꯤꯌꯦꯁꯟꯅ ꯇꯔꯥꯝꯅ ꯑꯣꯛꯂꯝꯒꯅꯤ꯫ ꯃꯍꯥꯛꯅ ꯍꯥꯏ, ꯆꯪꯁꯤꯜꯂꯕ ꯈꯣꯡꯖꯪ ꯑꯁꯤꯅ ꯑꯥꯎꯠ ꯄꯦꯁꯦꯟ ꯑꯃꯗꯤ ꯏꯃꯨꯡ ꯃꯅꯨꯡ ꯀꯌꯥꯗ ꯄꯤꯔꯤꯕ ꯆꯩꯊꯦꯡ ꯈꯪꯗꯕ ꯅꯠꯇꯦ, ꯃꯁꯤꯒꯤꯗꯃꯛ ꯅꯨꯡꯉꯥꯏꯇꯕꯁꯨ ꯄꯣꯛꯏ꯫ ꯑꯗꯨꯃꯛꯄꯨ ꯍꯦꯜꯊ ꯀꯦꯌꯔ ꯄ꯭ꯔꯣꯚꯥꯏꯗꯔꯁꯤꯡ ꯑꯁꯤꯗ ꯑꯀꯤꯕ ꯄꯣꯛꯂꯒ ꯀꯝꯗꯧꯅ ꯃꯊꯧ ꯄꯥꯡꯊꯣꯛꯄ ꯉꯝꯒꯗꯧꯔꯤꯕꯅꯣ ꯍꯥꯏꯕ ꯑꯆꯧꯕ ꯋꯥꯍꯪꯅꯤ꯫ ꯑꯁꯤꯒꯨꯝꯕ ꯚꯥꯏꯑꯣꯂꯦꯟꯁ ꯑꯁꯤ ꯃꯇꯨꯡꯗ ꯑꯃꯨꯛ ꯍꯟꯅ ꯊꯣꯛꯍꯟꯕꯤꯒꯅꯨ꯫ ꯚꯥꯏꯑꯣꯂꯦꯟꯁꯀꯤ ꯃꯍꯨꯠꯇ ꯂꯤꯒꯦꯜ ꯑꯣꯏꯕ ꯂꯝꯕꯤꯗ ꯆꯠꯂꯒ ꯑꯆꯨꯝ ꯑꯔꯥꯟ ꯑꯗꯨ ꯊꯤꯗꯣꯛꯃꯤꯟꯅꯗꯨꯅ ꯁꯣꯜꯕ ꯇꯧꯅꯕ ꯍꯣꯠꯅꯃꯤꯟꯅꯁꯤ꯫ ꯍꯦꯜꯊ ꯀꯦꯌꯔ ꯄ꯭ꯔꯣꯚꯥꯏꯗꯔꯁꯤꯡꯕꯨ ꯑꯀꯤ ꯑꯈꯪ ꯂꯩꯇꯅ ꯃꯁꯥꯒꯤ ꯃꯊꯧ ꯇꯧꯕ ꯉꯝꯍꯟꯕꯤꯌꯨ ꯍꯥꯏꯅ ꯐꯣꯡꯗꯣꯛꯈꯤ꯫ ꯅꯥꯀꯜ ꯑꯃꯔꯣꯝꯗ ꯗꯣꯛꯇꯔꯗ ꯈꯨꯠ ꯊꯥꯕ ꯑꯃꯗꯤ ꯍꯣꯁꯄꯤꯇꯥꯜꯒꯤ ꯄ꯭ꯔꯣꯄꯔꯇꯤ ꯊꯨꯒꯥꯏꯕ ꯊꯧꯗꯣꯛꯄꯨ ꯌꯥꯅꯤꯡꯗꯕ ꯐꯣꯡꯗꯣꯛꯇꯨꯅ ꯔꯤꯝꯁꯀꯤ ꯗꯦꯟꯇꯦꯜ ꯀꯣꯂꯦꯖꯒꯤ ꯇꯤꯆꯔꯁ ꯑꯦꯁꯣꯁꯤꯌꯦꯁꯟꯅ ꯔꯤꯝꯁ ꯗꯦꯟꯇꯦꯜ ꯀꯣꯂꯦꯖꯀꯤ ꯀꯦꯝꯄꯁꯇ ꯉꯁꯤ ꯋꯥꯀꯠ ꯃꯤꯐꯝ ꯐꯝꯈꯤ꯫ ꯋꯥꯀꯠ ꯃꯤꯐꯝ ꯑꯗꯨꯒ ꯃꯔꯤ ꯂꯩꯅꯅ ꯗꯦꯟꯇꯦꯜ ꯀꯣꯂꯦꯖꯀꯤ ꯑꯦꯁꯣꯁꯤꯌꯦꯠ ꯄ꯭ꯔꯣꯐꯦꯁꯔ ꯗꯥꯛꯇꯔ ꯀꯤꯔꯟ ꯑꯍꯩꯕꯝꯅ ꯍꯥꯏ, ꯔꯤꯝꯁꯀꯤ ꯗꯥꯛꯇꯔ ꯑꯃ ꯇꯝꯊꯤꯅ ꯐꯨꯔꯝꯕ ꯑꯃꯗꯤ ꯏꯟꯁꯇꯤꯇ꯭ꯌꯨꯁꯟ ꯑꯁꯤꯒꯤ ꯄ꯭ꯔꯣꯄꯔꯇꯤꯁꯤꯡ ꯊꯨꯒꯥꯏꯔꯝꯕ ꯊꯧꯗꯣꯛ ꯑꯗꯨ ꯑꯀꯟꯕ ꯃꯑꯣꯡꯗ ꯀꯟꯗꯦꯝ ꯇꯧꯏ꯫ ꯃꯔꯤ ꯂꯩꯅꯕ ꯑꯣꯊꯣꯔꯤꯇꯤꯅ ꯊꯧꯗꯣꯛ ꯑꯗꯨ ꯆꯦꯟꯅꯕꯁꯤꯡꯒꯤ ꯃꯊꯛꯇ ꯑꯦꯛꯁꯟ ꯂꯧꯈꯠꯄꯤꯌꯨ꯫ ꯗꯣꯛꯇꯔ ꯑꯃꯗꯤ ꯄꯦꯁꯦꯟꯠꯒꯤ ꯃꯔꯛꯇ ꯑꯐꯕ ꯃꯔꯤ ꯊꯝꯕ ꯉꯝꯂꯛꯇ꯭ꯔꯤꯕ ꯑꯁꯤꯒꯤ ꯃꯤꯠꯌꯦꯡ ꯆꯪꯂꯒ ꯐꯒꯠꯅꯕ ꯑꯃꯗꯤ ꯗꯣꯛꯇꯔꯁꯤꯡꯕꯨ ꯄꯦꯁꯦꯟꯠꯒꯤ ꯁꯦꯕꯥ ꯇꯧꯕꯗ ꯑꯀꯤꯕ ꯂꯩꯇꯅ ꯃꯁꯥꯒꯤ ꯃꯊꯧ ꯅꯤꯡꯊꯤꯅ ꯇꯧꯍꯟꯕ ꯉꯝꯍꯟꯕꯤꯌꯨ ꯍꯥꯏꯅꯁꯨ ꯐꯣꯡꯗꯣꯛꯈꯤ꯫ ꯅꯤꯡꯁꯤꯡꯕ ꯌꯥꯕꯗꯤ ꯔꯤꯝꯁꯇ ꯍꯧꯈꯤꯕ ꯅꯨꯃꯤꯠ ꯈꯔꯅꯤ ꯑꯁꯤꯗ ꯄꯦꯁꯦꯟꯠ ꯑꯅꯤ ꯂꯩꯈꯤꯗꯕꯒꯤ ꯃꯇꯥꯡꯗ ꯗꯣꯛꯇꯔꯁꯤꯡꯅ ꯂꯥꯏꯊꯣꯛꯄꯅꯤ ꯍꯥꯏꯅ ꯃꯔꯥꯜ ꯁꯤꯗꯨꯅ ꯏꯔꯥꯡ ꯊꯣꯔꯛꯈꯤꯕꯅꯤ꯫ ꯏꯀꯣꯟ ꯀꯣꯟꯕ ꯊꯧꯗꯣꯛꯇ ꯏꯝꯐꯥꯜ ꯋꯦꯁꯀꯤ ꯂꯤꯂꯣꯡ ꯆꯥꯔꯖꯤꯡꯗꯒꯤ ꯁꯤꯡꯁꯨꯕꯝ ꯑꯣꯡꯕꯤ ꯃꯟꯖꯨ ꯗꯦꯕꯤ 35 ꯀꯧꯕꯤ ꯄꯦꯁꯦꯟꯠ ꯑꯃ ꯁꯤꯖꯔꯤꯌꯟ ꯇꯧꯗꯨꯅ ꯑꯉꯥꯡ ꯎꯅꯔꯕ ꯃꯇꯨꯡꯗ ꯂꯩꯈꯤꯗꯕꯅꯤ꯫ ꯄꯦꯁꯦꯟꯠ ꯄꯥꯔꯇꯤꯒꯤ ꯃꯥꯏꯀꯩꯗꯒꯤ ꯃꯟꯖꯨ ꯃꯍꯥꯛꯄꯨ ꯂꯥꯌꯦꯡꯈꯤꯕ ꯒꯥꯏꯅꯣꯀꯣꯂꯣꯖꯤꯁ ꯄ꯭ꯔꯣꯐꯦꯁꯔ ꯗꯥꯛꯇꯔ Th Pritam ꯀꯨꯃꯥꯔꯅ ꯊꯧꯁꯥꯗꯕꯒꯤ ꯂꯩꯇꯕꯅꯤ ꯍꯥꯏꯅ ꯃꯔꯥꯜ ꯁꯤꯗꯨꯅ ꯈꯣꯏꯁꯥꯎꯅꯔꯕ ꯃꯣꯕꯅ ꯐꯨꯕꯗ ꯂꯥꯏꯀꯟꯅꯈꯤꯕꯅꯤ꯫ ꯂꯣꯏꯅꯅ ꯔꯤꯝꯁꯀꯤ MS ꯑꯣꯐꯤꯁꯔꯁꯤꯡꯗ ꯊꯨꯒꯥꯏ ꯌꯩꯈꯥꯏꯕꯒꯤ ꯊꯧꯗꯣꯛꯁꯨ ꯊꯣꯛꯈꯤꯕꯅꯤ꯫ ꯃꯁꯤꯅꯤ ꯉꯁꯤꯒꯤ ꯃꯔꯨꯑꯣꯏꯕ ꯍꯦꯗꯂꯥꯏꯟꯁꯤꯡ ꯑꯃꯗꯤ ꯃꯔꯨꯑꯣꯏꯕ ꯄꯥꯎꯁꯤꯡ꯫ ꯇꯥꯕꯤꯔꯤꯕꯁꯤꯡꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ ꯍꯥꯏꯕꯒ ꯂꯣꯏꯅꯅ ꯉꯁꯤꯗꯃꯛꯀꯗꯤ ꯑꯃꯨꯛꯀ ꯃꯌꯥꯝ ꯄꯨꯝꯅꯃꯛꯄꯨ ꯈꯨꯔꯨꯝꯖꯔꯤ꯫